ꯑꯩꯈꯣꯏꯒꯤ ꯍꯧꯖꯤꯛ ꯃꯊꯛ ꯁ꯭ꯇꯦꯞ ꯄꯤꯟ ꯃꯊꯛꯁꯨ ꯃꯈꯥꯁꯨ ꯂꯣꯏ ꯁ꯭ꯇꯦꯞ ꯄꯤꯟꯁꯦ 8mm ꯐꯥꯔꯦ ꯑꯗꯨꯒ ꯁꯤꯒꯤ 12mmꯁꯦ ꯆꯦꯛꯂꯤꯁꯦ ꯈꯔ ꯂꯨꯅ ꯍꯟꯖꯜꯂꯒ ꯃꯌꯥꯏꯐꯥꯎ ꯌꯧꯅ ꯍꯟꯖꯜꯂꯒ 12mmꯁꯦ ꯍꯥꯞꯄꯅꯤ ꯈꯔ ꯁꯥꯡꯕꯁꯦ ꯑꯗꯨꯒ ꯃꯈꯥꯏ ꯐꯥꯎꯟꯗꯦꯁꯟꯁꯦ ꯁꯤꯅ 16mm ꯍꯥꯞꯄꯅꯤ ꯑꯗꯨꯒ ꯃꯊꯛꯇꯁꯨ ꯑꯗꯨꯝ 12ꯀꯤ ꯍꯥꯞꯄꯤ ꯑꯗꯣ ꯁꯤꯒꯤ ꯆꯦꯛꯂꯤ ꯇꯠꯄ ꯈꯣꯠꯄ ꯑꯁꯤ ꯃꯔꯛꯁꯤ ꯑꯗꯨꯝ ꯂꯣꯏ ꯍꯥꯞꯄꯦ ꯑꯗꯨꯒ ꯂꯣꯏ ꯃꯦꯜꯂꯛꯑꯅꯤ ꯃꯦꯜꯂꯛꯑ ꯃꯇꯨꯡ ꯃꯌꯥꯝ ꯌꯦꯡꯃꯤꯟꯅꯔꯁꯤ ꯃꯦꯜꯂꯛꯑ ꯃꯇꯨꯡꯁꯤꯗ ꯑꯩꯈꯣꯏꯒꯤ 12mmꯁꯤꯁꯨ ꯈꯔ ꯂꯨꯅ ꯑꯗꯨꯝ ꯋꯥꯎ ꯀꯣꯔꯅꯔ ꯑꯩꯈꯣꯏꯒꯤ ꯅꯍꯥꯟꯒꯤꯗꯣ ꯑꯩꯅ ꯌꯣꯠ ꯍꯥꯞꯆꯈꯤꯕꯗꯣ ꯍꯪꯒꯥꯏꯔꯦ ꯐꯖꯅ ꯂꯥꯎꯔꯦ ꯅꯧꯅ ꯍꯪꯒꯥꯏꯔꯒ ꯑꯃꯨꯛ ꯍꯤꯗꯥꯛ ꯇꯧꯔ ꯇꯧꯗꯣꯏꯅꯤ ꯍꯤꯗꯥꯛ ꯇꯧꯕꯒꯤ ꯃꯇꯥꯡꯗꯣ ꯃꯇꯦꯛ ꯑꯃ ꯌꯦꯡꯃꯤꯟꯅꯔꯁꯤ ꯑꯩꯈꯣꯏ ꯀꯣꯔꯅꯔꯒꯤꯗꯨꯅꯤ ꯑꯩꯈꯣꯏ ꯁꯨꯃꯥꯏꯅ ꯃꯆꯥ ꯃꯆꯥ ꯍꯥꯏꯇꯥꯔꯦ ꯁꯣꯝꯗ ꯁꯨꯃꯥꯏꯅ ꯃꯆꯥ ꯃꯆꯥ ꯈꯔ ꯍꯟꯇꯔꯒꯗꯤ ꯁꯨꯃꯥꯏꯅ ꯈꯔ ꯍꯟꯇꯠꯇ꯭ꯔꯒꯗꯤ ꯑꯩꯈꯣꯏꯒꯤ ꯍꯤꯗꯥꯛ ꯇꯧꯔꯀꯥꯟꯗ ꯅꯞꯄꯁꯦ ꯋꯥꯠꯀꯗꯕ ꯁꯨꯃꯥꯏꯅ ꯈꯔ ꯍꯟꯇꯠꯂꯒ ꯍꯤꯗꯥꯛ ꯇꯩꯁꯜꯂꯛꯀꯗꯕ ꯑꯁꯤꯒꯤꯁꯦ ꯐꯥꯠ ꯇꯠꯇ꯭ꯔꯤꯀꯣ ꯁꯦꯝꯗꯦ ꯁꯤ ꯇꯠꯂꯦ ꯑꯗꯣ ꯃꯄꯥꯟꯗ ꯌꯣꯠ ꯉꯥꯛꯇ ꯑꯗꯨꯝ ꯍꯥꯞꯈ꯭ꯔꯕꯅꯦ ꯌꯣꯠ ꯃꯌꯥꯝ ꯍꯥꯞꯈ꯭ꯔꯦ ꯃꯄꯥꯟꯗ ꯍꯣꯔꯦꯟ ꯃꯦꯟꯕꯗꯣ ꯍꯥꯎꯕꯅꯤꯅ ꯈꯔ ꯌꯥꯝꯍꯜꯂꯦ ꯍꯥꯏꯇꯥꯔꯦ ꯑꯗꯨꯗꯤ ꯍꯤꯗꯥꯛ ꯈꯔ ꯀꯜꯍꯜꯂꯅꯤ ꯑꯗꯣ ꯁꯤ ꯃꯦꯟꯕ ꯍꯧꯖꯔꯒꯦ ꯍꯧꯖꯤꯛ ꯁꯥꯏꯠ ꯑꯃꯈꯛꯇꯪ ꯍꯥꯟꯅ ꯃꯦꯟꯈꯤꯒꯦ ꯆꯥꯛꯅ ꯌꯥꯝꯕꯅꯤꯅ ꯃꯖꯤꯟꯅ ꯌꯥꯝꯕꯅꯤꯅ ꯐꯖꯅ ꯂꯣꯏꯔꯀꯥꯟꯗ ꯌꯦꯡꯖꯔꯒꯦ ꯃꯊꯪ ꯐꯖꯅ ꯃꯦꯜꯂꯀꯥꯟꯗ ꯎꯠꯆꯔꯛꯑꯒꯦ ꯁꯣꯝ ꯁꯥꯏꯠꯀꯤ ꯁꯣꯝ ꯕꯣꯠ ꯁꯥꯏꯠꯁꯤ ꯁꯣꯝ ꯁꯥꯏꯠꯁꯤꯒꯤ ꯃꯦꯟꯕ ꯂꯣꯏ ꯂꯣꯏꯔꯦ ꯃꯊꯛ ꯄꯨꯛ ꯃꯦꯜꯂꯦ ꯃꯊꯛ ꯃꯦꯜꯂꯦ ꯑꯗꯨꯒ ꯑꯩꯈꯣꯏꯒꯤ ꯑꯁꯣꯝ ꯁꯥꯏꯠꯇ ꯈꯔ ꯃꯦꯟꯒꯗꯕ ꯈꯔ ꯋꯥꯠꯂꯤ ꯑꯗꯣ ꯑꯁꯣꯝ ꯁꯥꯏꯠꯁꯨ ꯑꯃꯨꯛ ꯃꯦꯜꯂꯛꯈꯤꯗꯣꯏꯅꯦ ꯑꯗꯨ ꯑꯃꯨꯛ ꯎꯠꯆꯔꯛꯀꯦ